ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ INC ꯃꯤꯔꯦꯞ ꯗꯣꯛꯇꯔ ꯑꯉꯣꯝꯆꯥ ꯕꯤꯃꯣꯜ ꯑꯀꯣꯏꯖꯝꯒꯤ ꯐꯣꯔꯝ 26 ꯑꯦꯐꯤꯗꯦꯚꯤꯠꯇ ꯀꯩꯁꯥꯝꯊꯣꯡ ꯑꯦꯁꯦꯝꯕ꯭ꯂꯤ ꯀꯟꯁꯇꯤꯇ꯭ꯌꯨꯑꯦꯟꯁꯤ ꯍꯥꯏꯅ ꯂꯥꯟꯅ ꯍꯥꯞꯂꯝꯕꯗꯒꯤ ꯁ꯭ꯀ꯭ꯔꯨꯇꯤꯅꯤ ꯅꯨꯃꯤꯠꯇ ꯀꯝꯄ꯭ꯂꯦꯟ ꯂꯥꯛꯄꯗꯒꯤ ꯃꯍꯥꯛꯀꯤ ꯂꯤꯒꯦꯜ ꯇꯤꯝꯅ ꯁꯦꯝꯗꯣꯛꯈ꯭ꯔꯦ ꯍꯥꯏꯔꯤ꯫ ꯂꯥꯛꯂꯤꯕ ꯑꯦꯄ꯭ꯔꯤꯜ 19ꯗꯒꯤ 26ꯇ ꯚꯣꯠ ꯊꯥꯗꯅꯒꯗꯕ ꯂꯣꯛ ꯁꯚꯥ ꯃꯤꯈꯜꯗ ꯏꯟꯅꯔ ꯃꯅꯤꯄꯨꯔ ꯀꯟꯁꯇꯤꯇ꯭ꯌꯨꯑꯦꯟꯁꯤꯗ INC ꯃꯤꯔꯦꯞ ꯑꯣꯏꯅꯕ ꯗꯣꯛꯇꯔ ꯑꯉꯣꯝꯆꯥ ꯕꯤꯃꯣꯜ ꯑꯀꯣꯏꯖꯝꯒꯤ ꯊꯥꯖꯤꯟꯈꯤꯕ ꯅꯣꯃꯤꯅꯦꯁꯟ ꯄꯦꯄꯔꯗ ꯌꯥꯎꯕ ꯐꯣꯔꯝ 26 ꯑꯦꯐꯤꯗꯦꯚꯤꯠꯇ ꯂꯥꯟꯅ ꯀꯩꯁꯥꯝꯊꯣꯡ ꯑꯦꯁꯦꯝꯕ꯭ꯂꯤ ꯀꯟꯁꯇꯤꯇ꯭ꯌꯨꯑꯦꯟꯁꯤ ꯍꯥꯏꯅ ꯍꯥꯞꯂꯝꯕꯅꯤ ꯍꯥꯏꯔꯤ꯫ ꯉꯔꯥꯡ ꯂꯝꯐꯦꯜꯗ ꯂꯩꯕ DC ꯑꯣꯐꯤꯁꯇ ꯄꯥꯡꯊꯣꯛꯄ ꯁ꯭ꯀ꯭ꯔꯨꯇꯤꯅꯤꯗ BJPꯒꯤ ꯃꯤꯔꯦꯞ ꯑꯦꯖꯨꯀꯦꯁꯟ ꯃꯤꯅꯤꯁꯇꯔ Th ꯕꯁꯟꯇꯀꯨꯃꯥꯔꯅ ꯔꯤꯇꯔꯅꯤꯡ ꯑꯣꯐꯤꯁꯔ ꯀ꯭ꯔꯤꯁꯅꯀꯨꯃꯥꯔꯗ INCꯒꯤ ꯃꯤꯔꯦꯞꯀꯤ ꯏꯂꯦꯛꯁꯟ ꯀꯃꯤꯁꯟꯗ ꯄꯤꯈꯤꯕ ꯑꯦꯐꯤꯗꯦꯚꯤꯠꯇ ꯁꯕꯁꯇꯦꯟꯁꯤꯌꯦꯜ ꯗꯤꯐꯦꯛꯠ ꯂꯩꯔꯤꯕꯁꯤ ꯌꯦꯡꯗꯨꯅ ꯅꯣꯃꯤꯅꯦꯁꯟ ꯄꯦꯄꯔ ꯀꯦꯟꯁꯦꯜ ꯇꯧꯕꯤꯌꯨ ꯍꯥꯏꯅ ꯀꯝꯄ꯭ꯂꯦꯟ ꯑꯃ ꯊꯥꯔꯛꯈꯤ꯫ ꯍꯥꯏꯔꯤꯕ 12 ꯀꯩꯁꯥꯝꯊꯣꯡ ꯀꯟꯁꯇꯤꯇ꯭ꯌꯨꯑꯦꯟꯁꯤ ꯍꯥꯏꯔꯤꯕ ꯂꯣꯛ ꯁꯚꯥ ꯃꯤꯈꯜ ꯑꯁꯤꯗ ꯂꯩꯇꯦ꯫ INCꯅ ꯂꯩꯇꯕ ꯀꯟꯁꯇꯤꯇ꯭ꯌꯨꯑꯦꯟꯁꯤꯗ ꯃꯤꯈꯜ ꯊꯦꯡꯅꯅꯕ ꯏꯔꯛꯂꯤꯕ Representation of the People's Act 1951ꯒꯤ section ꯃꯌꯥꯝ ꯑꯃ ꯚꯥꯏꯑꯣꯂꯦꯠ ꯇꯧꯔꯦ, ꯃꯁꯤ not a mere clerical error ꯍꯥꯏꯅ BJPꯒꯤ ꯃꯤꯔꯦꯞꯅ ꯊꯥꯔꯛꯈꯤꯕꯅꯤ ꯍꯥꯏꯔꯤ꯫ ꯃꯍꯥꯛ ꯂꯥꯛꯀꯗꯧꯔꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯒꯤ ꯊꯧꯔꯥꯡ ꯇꯧꯔꯤꯕꯔꯥ ꯈꯪꯗ꯭ꯔꯦ ꯍꯥꯏꯅ ꯐꯣꯡꯗꯣꯛꯈꯤ꯫ ꯑꯃꯔꯣꯝꯗ ꯀꯣꯡꯒ꯭ꯔꯦꯁ ꯄꯥꯔꯇꯤꯒꯤ ꯃꯥꯏꯀꯩꯗꯒꯤ ꯃꯤꯔꯦꯞꯀꯤ ꯂꯤꯒꯦꯜ ꯇꯤꯝ ꯑꯃꯅ ꯑꯔꯥꯟꯕ ꯋꯥꯍꯩꯁꯤꯡ ꯁꯦꯝꯗꯣꯛꯈ꯭ꯔꯦ, ꯂꯣꯏꯅꯅ ꯁ꯭ꯀ꯭ꯔꯨꯇꯤꯅꯤꯁꯨ ꯃꯥꯏ ꯄꯥꯛꯅ ꯄꯥꯡꯊꯣꯛꯈ꯭ꯔꯦ꯫ ꯀꯔꯤꯁꯨ ꯂꯩꯇꯕ ꯋꯥꯐꯝ ꯑꯃꯗ BJPꯅ ꯃꯁꯛ ꯊꯤꯍꯟꯅꯕ ꯍꯣꯠꯅꯕꯅꯤ ꯍꯥꯏꯅ ꯃꯔꯥꯜ ꯁꯤꯔꯛꯂꯤ꯫